ꯃꯐꯝꯗ ꯁꯩꯔꯦꯡ ꯑꯃꯇꯪ ꯑꯩ ꯁꯨꯝ ꯄꯥꯊꯣꯛꯆꯒꯦ ꯑꯁꯣꯏ ꯑꯉꯥꯝ ꯌꯥꯎꯔꯕꯁꯨ ꯉꯥꯛꯄꯤꯒꯅꯤ ꯁꯩꯔꯦꯡꯒꯤ ꯃꯃꯤꯡꯅ ꯅꯦꯠꯋꯥꯛ ꯇꯠꯂꯕ ꯍꯛꯆꯥꯡ ꯃꯥꯡꯂꯦ ꯅꯦꯠꯋꯥꯛꯁꯦ ꯋꯥꯈꯜꯒꯤ ꯂꯩꯇ꯭ꯔꯦ ꯏꯂꯦꯛꯇ꯭ꯔꯤꯛ ꯊꯃꯣꯏꯒꯤ ꯗꯇꯥꯁꯨ ꯂꯣꯏꯈ꯭ꯔꯦ ꯀꯣꯚꯤꯗꯅ ꯇꯥꯗꯨꯅ ꯐꯃꯨꯡꯗ ꯂꯩꯔꯦꯅꯦ ꯍꯛꯆꯥꯡꯒꯤ ꯃꯣꯕꯥꯏꯜꯁꯦ ꯏꯁꯥꯒꯤ ꯃꯌꯥꯝ ꯑꯣꯟꯂꯥꯏꯟꯗ ꯂꯩꯅꯔꯣ ꯄꯕꯖꯤ MLB ꯁꯥꯟꯅꯁꯦ ꯊꯣꯛꯂꯦ ꯄꯥꯝꯖꯕꯤ ꯑꯩꯈꯣꯏꯒꯤ ꯆꯥꯕ ꯁꯥꯟꯅꯕ ꯇꯨꯝꯖꯕ ꯑꯣꯟꯂꯥꯏꯟ ꯀ꯭ꯂꯥꯁꯀꯤ ꯃꯔꯨꯝꯗ ꯑꯔꯩꯕꯤ ꯉꯥꯎꯖꯕꯤ ꯁꯛꯑꯣꯟꯗ ꯀꯥꯞꯂꯣ ꯁꯦꯜꯐꯤꯗꯣ ꯊꯥꯅꯕ ꯑꯌꯧꯕꯤ ꯂꯩꯇꯦꯡꯒꯤ ꯋꯥꯍꯩꯗ ꯊꯃꯣꯏ ꯂꯩꯀꯣꯜꯗꯣ ꯉꯥꯎꯍꯜꯂꯣ ꯇꯝꯕ ꯉꯝꯗ꯭ꯔꯕ ꯄꯨꯟꯁꯤꯅꯤ ꯊꯦꯡꯛ ꯌꯨ ꯁꯩꯔꯦꯡ ꯑꯁꯤ